Good morning. ꯑꯩꯈꯣꯏꯒꯤ ꯉꯁꯤ ꯅꯤꯡꯊꯧꯀꯥꯕ ꯅꯨꯃꯤꯠꯀꯤ ꯍꯥꯏꯗꯤ ꯔꯨꯟꯁ ꯔꯤꯗꯤꯡ ꯍꯥꯏꯐꯦꯠꯇꯪ ꯌꯦꯡꯉꯁꯦꯀꯣ꯫ ꯔꯨꯟꯁꯁꯦ ꯁꯤꯝꯕꯜ ꯑꯅꯤꯈꯛꯇꯪ ꯍꯥꯏꯇꯥꯔꯦꯀꯣ, ꯁꯦ ꯂꯧꯊꯣꯛꯆꯔꯦꯀꯣ꯫ ꯁꯤꯝꯕꯜ ꯑꯅꯤꯁꯤꯒꯤ ꯃꯇꯨꯡ ꯏꯟꯅ ꯀꯩ ꯂꯥꯛꯀꯦ ꯍꯥꯏꯕꯗꯣꯀꯣ, ꯑꯩꯈꯣꯏꯒꯤ M ꯃꯥꯟꯕ ꯑꯃꯒ I ꯃꯥꯟꯕ ꯑꯃꯒ ꯊꯣꯛꯂꯛꯑꯦꯀꯣ꯫ ꯍꯥꯏꯗꯤ M ꯃꯥꯟꯕꯁꯤꯅ ꯀꯔꯤ ꯁꯤꯝꯕꯂꯥꯏꯁ ꯇꯧꯔꯤꯅꯣ ꯌꯦꯡꯉꯁꯦ, I ꯃꯥꯟꯕꯁꯤꯅ ꯀꯔꯤ ꯁꯤꯝꯕꯂꯥꯏꯁ ꯇꯧꯔꯤꯅꯣ ꯍꯥꯏꯕꯗꯣ ꯑꯗꯨ ꯍꯥꯏꯐꯦꯠꯇꯪ ꯑꯩ ꯍꯥꯏꯖꯔꯛꯑꯒꯦꯀꯣ ꯃꯌꯥꯝꯗ꯫ ꯑꯍꯥꯟꯕ ꯁꯤꯝꯕꯜꯀꯣ, ꯑꯍꯥꯟꯕ ꯁꯤꯝꯕꯜꯁꯦ ꯌꯥꯝꯅ ꯀ꯭ꯂꯤꯌꯥꯔ ꯑꯣꯏꯕꯤꯌꯨꯀꯣ꯫ ꯑꯩꯅ ꯇꯧꯗꯣꯔꯤꯕ ꯊꯕꯛ ꯏꯪꯈꯥꯡꯗꯨꯗ ꯌꯥꯝꯅ ꯐꯣꯀꯁ ꯊꯝꯕ ꯑꯃ ꯗꯔꯀꯥꯔ ꯑꯣꯏꯀꯣ ꯍꯧꯖꯤꯛꯁꯦꯀꯣ꯫ ꯑꯗꯣ ꯐꯣꯀꯁ ꯊꯝꯕ ꯈꯣꯠꯄ ꯑꯗꯨꯃꯥꯏꯅ ꯑꯃ ꯂꯩꯔꯦꯀꯣ ꯑꯩꯅ ꯇꯧꯗꯣꯔꯤꯕ ꯊꯕꯛꯁꯤꯗ꯫ ꯑꯗꯨ ꯅꯠꯇꯕ ꯑꯃꯅꯀꯣ, ꯍꯥꯏꯗꯤ ꯃꯤ ꯂꯣꯏꯅꯕꯗ ꯑꯣꯏꯔꯣ, ꯄꯥꯔꯠꯅꯔꯁꯤꯞꯇ ꯑꯣꯏꯔꯣ, ꯄꯥꯔꯠꯅꯔꯁꯇ ꯍꯥꯏꯔꯁꯤꯅꯦꯀꯣ, ꯊꯃꯣꯏ ꯁꯦꯡꯕ ꯍꯥꯏꯇꯥꯔꯦꯀꯣ, ꯌꯥꯝꯅ ꯊꯃꯣꯏ ꯁꯦꯡꯅ ꯂꯣꯏꯅꯕꯤꯌꯣ ꯑꯩꯒ ꯂꯣꯏꯅꯔꯤꯕ ꯃꯤꯗꯨꯒ ꯍꯥꯏꯇꯥꯔꯦꯀꯣ꯫ ꯍꯥꯏꯗꯤ ꯇ꯭ꯔꯁ, ꯂꯣꯌꯦꯂꯤꯇꯤꯁꯦ ꯌꯥꯝ ꯗꯔꯀꯥꯔ ꯑꯣꯏꯀꯣ ꯏꯕꯥꯅꯤꯒꯤ ꯃꯔꯛꯇ꯫ ꯁꯤꯁꯦ ꯉꯁꯥꯏꯒꯤ ꯍꯥꯏꯗꯤ ꯔꯤꯂꯦꯁꯟꯁꯤꯞꯇ ꯂꯩꯕ ꯈꯛꯇꯪꯒꯤ ꯋꯥꯁꯨ ꯅꯠꯇ꯭ꯔꯦꯀꯣ ꯁꯤ ꯂꯩꯁꯦꯀꯣ꯫ ꯑꯩꯈꯣꯏꯒꯤ ꯁꯨꯝ ꯏꯃꯨꯡ ꯃꯅꯨꯡꯒꯤ ꯑꯣꯏꯇꯥꯔꯒꯁꯨ ꯍꯥꯏꯗꯤ ꯊꯃꯣꯏ ꯁꯦꯡꯅ ꯂꯣꯏꯅꯕꯗꯣ ꯑꯩꯒꯤ ꯐꯦꯃꯤꯂꯤ ꯃꯦꯝꯕꯔꯁꯤꯡꯁꯤꯒ ꯍꯥꯏꯇꯥꯔꯦꯀꯣ, ꯑꯗꯨꯗꯨꯃ ꯂꯩꯔꯦ꯫ ꯑꯗꯨꯒ ꯍꯥꯏꯗꯤ ꯈꯤꯇꯪ ꯆꯠꯄ ꯈꯣꯠꯄꯁꯨ ꯈꯔ ꯄꯤꯒꯅꯤꯀꯣ, ꯍꯥꯏꯗꯤ ꯇ꯭ꯔꯥꯚꯦꯂꯤꯡꯒꯨꯝꯕ ꯀꯩꯒꯨꯝꯕ ꯊꯕꯛ ꯏꯪꯈꯥꯡꯒꯨꯝꯕ ꯑꯗꯨꯃꯥꯏꯅꯒꯨꯝꯕ, ꯑꯗꯨꯝꯕꯁꯨ ꯈꯔ ꯂꯩꯔꯤꯀꯣ꯫ ꯑꯗꯣ ꯁꯤꯗ ꯂꯩꯔꯦꯀꯣ ꯑꯩꯈꯣꯏꯒꯤ ꯑꯍꯥꯟꯕꯒꯤ ꯔꯨꯟꯁꯀꯤ ꯃꯤꯅꯤꯡꯁꯦꯀꯣ꯫ ꯃꯊꯪꯒꯤ ꯑꯩꯈꯣꯏꯒꯤ I ꯃꯥꯟꯕ ꯁꯤꯝꯕꯜꯁꯦꯀꯣ, ꯁꯤꯗꯅ ꯑꯃꯨꯛ ꯀꯩ ꯍꯥꯏꯒꯦ ꯍꯥꯏ ꯀꯥꯟꯁꯤꯗꯀꯣ, ꯏꯒꯣꯁꯀꯨꯝꯕ ꯀꯩꯒꯨꯝꯕꯁꯦ ꯌꯥꯔꯤꯉꯩ ꯀꯟꯇ꯭ꯔꯣꯜ ꯇꯧꯀꯣ, ꯍꯥꯏꯗꯤ ꯃꯌꯥꯝ ꯃꯃꯥꯡꯗ ꯎꯠꯊꯣꯛꯇꯕ ꯍꯥꯏꯇꯥꯔꯦꯀꯣ꯫ ꯉꯁꯥꯏꯒꯤ ꯑꯗꯨꯗꯨꯅ ꯑꯩꯒꯤ ꯋꯤꯛꯅꯦꯁ ꯑꯣꯏꯅ ꯑꯣꯏꯔꯛꯄꯗꯣ, ꯄꯣꯏꯟꯠꯇꯣ ꯍꯥꯏꯇꯥꯔꯦꯀꯣ ꯂꯥꯁꯇ꯫ ꯑꯗꯨꯗꯨꯅ ꯍꯥꯏꯗꯤ ꯏꯒꯣꯁꯀꯨꯝꯕ ꯀꯩꯒꯨꯝꯕ ꯑꯗꯨꯃꯥꯏꯅ ꯍꯥꯏꯇꯥꯔꯦꯀꯣ, ꯁꯤꯁꯦ ꯁꯥꯏꯠ ꯑꯃꯗ ꯊꯝꯁꯦ꯫ ꯑꯗꯨꯒꯅꯦꯀꯣ, ꯀꯟꯇ꯭ꯔꯣꯜ ꯌꯥꯝ ꯗꯔꯀꯥꯔ ꯑꯣꯏꯀꯣ, ꯍꯥꯏꯗꯤ ꯏꯁꯥꯒꯤ ꯑꯣꯏꯅ ꯍꯥꯏꯗꯤ ꯀꯩꯅꯣꯁꯦ ꯍꯥꯏꯇꯥꯔꯦꯀꯣ, ꯁꯦꯜꯐ ꯀꯟꯇ꯭ꯔꯣꯜ ꯍꯥꯏꯔꯁꯤꯅꯦꯀꯣ꯫ ꯑꯗꯨꯒ ꯍꯥꯏꯗꯤ ꯁꯤ ꯃꯌꯥꯝꯁꯦ ꯀꯟꯇ꯭ꯔꯣꯜ ꯇꯧꯕ ꯉꯝꯃꯒꯗꯤꯀꯣ, ꯁ꯭ꯇꯦꯕꯤꯂꯤꯇꯤ ꯂꯩꯒꯅꯤ, ꯑꯗꯨꯒ ꯊꯕꯛ ꯏꯪꯈꯥꯡ ꯇꯧꯕ ꯃꯇꯝꯗ ꯐꯖꯅ ꯃꯥꯏ ꯄꯥꯛꯄ ꯑꯗꯨꯃꯥꯏꯅ ꯑꯣꯏꯅ ꯑꯣꯏꯕꯗꯣ ꯍꯥꯏꯇꯥꯔꯦꯀꯣ꯫ ꯑꯗꯣ ꯁꯤꯗ ꯑꯩꯅ ꯍꯥꯏꯁꯦꯀꯣ, ꯍꯥꯏꯗꯤ ꯉꯁꯥꯏꯒꯤ ꯁꯥꯎꯕ, ꯏꯒꯣ, ꯁꯤꯒꯨꯝꯕ ꯃꯌꯥꯝꯁꯦ ꯌꯥꯔꯤꯉꯩ ꯄꯨꯁꯜꯂꯛꯀꯅꯨ꯫ ꯁꯤ ꯄꯨꯁꯜꯂꯛꯄ ꯃꯇꯝꯗꯀꯣ, ꯑꯃꯨꯛꯀ ꯍꯦꯟꯅ ꯇ꯭ꯔꯕꯜꯁꯀꯨꯝꯕ ꯀꯩꯒꯨꯝꯕ ꯑꯣꯏꯒꯅꯦꯕꯀꯣ, ꯑꯃꯨꯛꯀ ꯍꯦꯟꯅ ꯈꯨꯗꯣꯡꯊꯤꯕ ꯍꯥꯏꯇꯥꯔꯦꯀꯣ꯫ ꯑꯗꯣ ꯁꯤꯗ ꯂꯩꯔꯦꯀꯣ ꯑꯩꯈꯣꯏꯒꯤ ꯉꯁꯤꯒꯤ ꯑꯣꯏꯅ ꯔꯨꯟꯁꯀꯤ ꯔꯤꯗꯤꯡꯁꯦꯀꯣ ꯃꯌꯥꯝ꯫ Thank you.